ꯍꯣꯏ ꯑꯗꯣ ꯁꯣꯏꯕ ꯌꯥꯗꯕꯅꯤꯀꯣ ꯍꯣꯏ ꯁꯣꯏꯔꯣꯏꯕ ꯑꯗꯨꯗꯤ ꯆꯠꯂꯒꯦ ꯉꯥꯏꯈꯣ ꯑꯁ ꯃꯪ ꯅꯨꯡꯉꯥꯏꯅꯕ ꯍꯥꯏꯐꯦꯠ ꯅꯣꯛꯁꯜꯂꯨ ꯀꯩꯅꯣ ꯑꯩꯕꯨ ꯅꯣꯛꯑꯣꯕ ꯍꯣꯏ ꯅꯣꯛꯑꯣꯕ ꯃꯪ ꯅꯨꯡꯉꯥꯏꯕ꯭ꯔꯥ ꯌꯦꯡꯒꯦꯕ ꯑꯩꯗꯤ ꯅꯣꯛꯄ ꯍꯩꯇꯤꯌꯦ ꯅꯣꯛꯄ ꯍꯩꯇ꯭ꯔꯒꯅꯅꯦ ꯁꯨꯒꯠꯂꯝꯃꯣꯕ ꯑꯁ ꯑꯩꯕꯨ ꯁꯨꯒꯠꯂꯣꯕ ꯁꯨꯒꯠꯂꯨꯃꯤ ꯑꯁ ꯅꯦ ꯑꯗꯨꯅꯤ ꯁꯨꯒꯠꯁꯜꯂꯣ ꯅꯦ ꯅꯦ 수가철루네 깐나 수가철루네 수가철루네 네, 수마이나 네, 네 수가철루네 어이 붓 타전 먹인 마찬 오빠세 수가철루 수마이나 수가철루 ꯂꯩꯁꯥꯕꯤ ꯅꯪꯅ ꯄꯥꯈꯪ ꯑꯩꯉꯣꯟꯗ ꯁꯨꯒꯠꯆꯕꯒ ꯁꯥꯔꯗꯅ ꯌꯥꯝ ꯍꯧꯅꯨꯀꯣ ꯅꯣꯏ ꯌꯥꯝ ꯍꯧꯅꯨꯀꯣ ꯁꯨꯒꯠꯄ ꯌꯥꯗ꯭ꯔꯒꯅꯅꯦ ꯃꯤꯠꯁꯦ ꯈꯥꯡꯅ ꯌꯦꯡꯉ ꯂꯣꯏꯔꯦꯗꯅ 영철루 영철루 수마이나 카나네 영철루 이스 파자르헤 두르가 바자기 힝짜베 잉만게 아이부 두르가 바자기 힝자바 말리가 헤이 나짜 누피네 토르봇 만비제 얌 투나 부산고 두르가 바자다 발리 용 ꯇꯧꯊꯣꯛꯈꯤꯅꯤ 아이 샤누비수부 토르봇 만바 까이나 ꯍꯧꯖꯤꯛꯀꯤ ꯑꯗꯨꯃꯥꯏꯅ ꯁꯨꯒꯠꯂꯛꯎꯅꯦ ꯐꯣꯇꯣ ꯂꯧꯒꯦ ꯗꯨꯔꯒꯥ ꯕꯖꯥꯔꯗ ꯊꯦꯠꯀꯦ SHIRA